ꯃꯌꯥꯝꯕꯨ ꯇꯔꯥꯝ ꯅꯣꯛꯆꯔꯤ ꯉꯁꯤꯗꯤ ꯑꯩ ꯑꯉꯥꯡꯁꯤꯡꯒꯤ ꯐ꯭ꯔꯦꯟꯆ ꯐ꯭ꯔꯥꯏ ꯍꯧꯖꯒꯦ ꯑꯍꯥꯟꯕꯗ ꯑꯩꯅ ꯐ꯭ꯔꯦꯟꯆ ꯐ꯭ꯔꯥꯏ ꯍꯧꯅꯕ ꯑꯂꯨ 3 ꯂꯧꯖꯔꯒꯦ ꯑꯂꯨꯁꯤ ꯑꯅꯧꯕ ꯑꯂꯨ ꯑꯣꯏꯍꯟꯕꯤꯌꯨ ꯑꯗꯨ ꯅꯠꯇ꯭ꯔꯒ ꯑꯉꯥꯡꯕ ꯑꯂꯨꯗꯣ ꯑꯣꯏꯔꯁꯨ ꯌꯥꯏ ꯑꯇꯦꯛꯄ ꯑꯂꯨ ꯑꯣꯏꯍꯟꯕꯤꯌꯨ ꯑꯗꯣ ꯈꯦꯠꯆꯔꯦ ꯑꯂꯨꯁꯦ ꯁꯣꯏꯕ ꯍꯧꯖꯔꯒꯦ ꯑꯂꯨꯁꯦ ꯁꯣꯏꯕ ꯃꯇꯝꯗ ꯁꯥꯏꯖꯁꯦ ꯃꯥꯟꯅꯍꯟꯕꯤꯕ ꯌꯥꯝꯅꯁꯨ ꯊꯥꯍꯟꯕꯤꯗꯕ ꯑꯗꯨꯒ ꯌꯥꯝꯅꯁꯨ ꯄꯥꯍꯟꯕꯤꯗꯕ ꯑꯂꯨꯁꯤꯡꯁꯦ ꯀꯛꯆꯔꯦ ꯀꯛꯑꯕ ꯃꯇꯨꯡꯗ ꯏꯁꯤꯡꯗ 2-3ꯂꯛ ꯃꯥꯒꯤ ꯆꯅꯥꯡꯁꯤꯡꯁꯦ ꯀꯣꯛꯅꯕ ꯆꯥꯝꯖꯗꯣꯏꯅꯦ ꯍꯧꯖꯤꯛ ꯑꯂꯨꯁꯦ ꯆꯥꯝꯃꯦ ꯆꯥꯝꯃꯀꯥꯟꯗ ꯄ꯭ꯂꯦꯠ ꯑꯃꯗ ꯂꯧꯈꯠꯂꯒ ꯊꯝꯖꯔꯒꯦ ꯄ꯭ꯂꯦꯠ ꯑꯃꯗ ꯂꯧꯈꯠꯂ ꯊꯝꯃꯦ ꯑꯗꯨ ꯁꯥꯏꯗꯇ ꯏꯁꯤꯡ ꯁꯧꯍꯟꯖꯔꯦ ꯏꯁꯤꯡ ꯑꯁꯧꯕꯁꯤꯗ ꯃꯤꯅꯤꯠ 4 ꯐꯨꯠꯆꯒꯗꯣꯏꯅꯦ ꯊꯨꯝ ꯈꯤꯇꯪ ꯑꯃ ꯍꯥꯞꯆꯔꯦ ꯑꯩ ꯃꯤꯅꯤꯠ 4 ꯊꯝꯈꯔꯦ ꯊꯝꯃꯕ ꯃꯇꯨꯡꯗ ꯀꯣꯇꯟꯒꯤ ꯐꯤ ꯑꯃꯗ ꯍꯩꯗꯣꯛꯆꯔꯦ ꯍꯩꯗꯣꯛꯑꯕ ꯃꯇꯨꯡꯗ ꯁꯦꯡꯅ ꯇꯩꯊꯣꯛꯄꯤꯕ ꯁꯤꯒꯤ ꯄ꯭ꯔꯣꯁꯦꯁꯁꯤꯅꯤ ꯌꯥꯝꯅ ꯃꯔꯨ ꯑꯣꯏꯔꯤꯁꯦ ꯑꯗꯣ ꯃꯊꯛꯇꯒꯤꯁꯨ ꯇꯤꯁꯨ ꯄꯦꯄꯔ ꯈꯪꯗꯦ ꯐꯤ ꯈꯪꯗꯦ ꯑꯃꯅ ꯑꯗꯨꯝ ꯀꯪꯅ ꯇꯩꯊꯣꯛꯄꯤꯕ ꯇꯩꯊꯣꯛꯑꯕ ꯃꯇꯨꯡꯗ ꯑꯩꯅ ꯊꯝꯖꯔꯦ ꯏꯪꯍꯜꯂꯕ ꯃꯇꯨꯡꯗ ꯄꯨꯡꯈꯥꯏ ꯑꯃ ꯐ꯭ꯔꯤꯖꯔꯗ ꯊꯝꯖꯔꯨꯔꯦ ꯂꯧꯊꯣꯛꯆꯔꯛꯑꯦ ꯑꯗꯨꯒ ꯍꯧꯖꯤꯛ ꯐꯥꯔꯁ ꯔꯥꯎꯟ ꯑꯍꯥꯟꯕꯒꯤ ꯑꯣꯏꯅ ꯇꯥꯎꯕ ꯍꯧꯖꯔꯒꯦ ꯁꯤ ꯇꯥꯎꯕ ꯃꯇꯝꯗ ꯊꯥꯎꯁꯤ ꯌꯥꯝꯅ ꯁꯥꯍꯟꯕꯤꯌꯨ ꯑꯗꯨꯒ ꯑꯍꯥꯟꯕꯒꯤ ꯇꯥꯎꯕꯁꯦ ꯁꯤꯗ ꯑꯂꯨꯁꯦ ꯌꯥꯝꯅ ꯃꯨꯜꯍꯜꯂꯣꯏꯗꯣꯏꯅꯤ ꯀꯕꯛ ꯇꯥꯎꯗꯣꯏꯅꯤ ꯃꯥꯒꯤ ꯃꯆꯨꯁꯦ ꯀꯂꯔꯁꯦ ꯈꯤꯇꯪ ꯂꯩꯁꯜꯂꯀꯥꯟꯗ ꯑꯗꯨꯝ ꯂꯧꯊꯣꯛꯆꯔꯅꯤ ꯑꯗꯨꯒ ꯑꯅꯤꯔꯛ ꯁꯨꯕ ꯑꯃꯨꯛ ꯇꯥꯎꯒꯗꯣꯏꯅꯤ ꯑꯩꯅ ꯑꯍꯥꯟꯕ ꯐꯥꯔꯁ ꯔꯥꯎꯟꯒꯤꯁꯦ ꯇꯥꯎꯕ ꯍꯧꯖꯤꯛ ꯂꯣꯏꯖꯔꯦ ꯄ꯭ꯂꯦꯠ ꯑꯃꯗ ꯂꯣꯏꯅ ꯊꯝꯖꯔꯦ ꯁꯤꯒꯤ ꯃꯇꯨꯡꯗ ꯑꯩꯈꯣꯏꯅ ꯐ꯭ꯔꯤꯖꯇ ꯍꯞꯇꯥ 2-3 ꯑꯗꯨꯝ ꯍꯥꯞꯄꯒ ꯊꯝꯕ ꯌꯥꯏꯀꯣ ꯑꯗꯨꯒ ꯈꯨꯗꯛꯇ ꯑꯗꯨꯝ ꯂꯧꯊꯣꯛꯑꯀꯥꯟꯗ ꯐ꯭ꯔꯦꯁ ꯑꯣꯏꯅ ꯍꯧꯔꯒ ꯆꯥꯕ ꯇꯥꯎꯔꯒ ꯆꯥꯕ ꯑꯗꯣ ꯃꯌꯥꯝꯁꯨ ꯇ꯭ꯔꯥꯏ ꯇꯧꯕꯤꯌꯨ ꯑꯗꯨꯝ ꯍꯥꯎꯕꯅꯦ ꯐꯥꯁ ꯐꯨꯗꯇ ꯐꯪꯕꯁꯤꯡꯗꯣ ꯑꯗꯨꯗꯒꯤ ꯍꯦꯟꯅ ꯍꯥꯎꯕꯅꯦ ꯑꯩ ꯁꯦꯀꯦꯟ ꯔꯥꯎꯟ ꯇꯥꯎꯖꯈꯔꯦ ꯇꯥꯎꯕ ꯂꯣꯏꯖꯔꯦ ꯑꯗꯣ ꯑꯩꯒꯤ ꯏꯆꯥꯁꯤꯡꯗꯤ ꯁꯤ ꯌꯥꯝ ꯄꯥꯝꯃꯦ ꯑꯩꯗꯤ ꯑꯗꯨꯝ ꯑꯁꯪꯕ ꯃꯇꯝꯗ ꯃꯌꯥꯝ ꯁꯦꯝꯗꯣꯛꯑꯒ ꯊꯝꯃꯦ ꯑꯗꯨꯒ ꯁꯦꯀꯦꯟ ꯔꯥꯎꯟꯁꯦ ꯇꯥꯎꯔꯒ ꯑꯗꯨꯝ ꯈꯨꯗꯛꯇ ꯑꯗꯨꯃꯥꯏꯅ ꯄꯤꯖꯩꯌꯦ ꯆꯥꯔꯝꯗꯥꯏꯗ ꯁꯦꯀꯦꯟ ꯔꯥꯎꯟ ꯇꯥꯎꯖꯩ ꯑꯗꯣ ꯃꯌꯥꯝ ꯂꯣꯏꯖꯔꯦ ꯑꯩ ꯏꯆꯥꯁꯤꯡꯒꯤ ꯄꯤꯖꯕ ꯍꯧꯔꯒꯦ ꯏꯆꯥꯊꯣꯏꯕ ꯅꯪꯒꯤꯅ ꯁꯤꯗ ꯂꯩꯔꯦ ꯆꯤꯆꯦꯒꯤ ꯑꯃꯨꯛ ꯄꯨꯔꯛꯑꯒꯦꯀꯣ ꯆꯤꯆꯦꯁꯦ ꯅꯪꯒꯤꯗꯤ ꯁꯤ ꯂꯩꯔꯦ ꯆꯥꯔꯣꯀꯣ Yum, yum. Fry mamana awa saja lagi. Pian mayam lau saya je Joni yes papa eating sugar no papa telling love no papa open mouth Lagi yang ngawe, mayang cabai ujaye. Mamana French fry over yummy tawe. Mama gi chennai che. Like subscribe to you. Chechu to you. Mama is the best. Bye.